ꯍꯦꯜꯂꯣ ꯃꯌꯥꯝ, ꯃꯌꯥꯝ ꯑꯩꯒꯤ ꯅ꯭ꯌꯨ ꯕ꯭ꯂꯣꯛꯇ ꯃꯌꯥꯝꯕꯨ ꯇꯔꯥꯝꯅ ꯑꯣꯛꯆꯔꯤ꯫ ꯑꯗꯣ ꯉꯁꯤꯒꯤ ꯑꯩꯒꯤ ꯚꯤꯗꯤꯑꯣꯁꯤꯗꯤ ꯃꯌꯥꯝ ꯑꯗꯨꯝ ꯌꯦꯡꯕꯗ ꯎꯔꯕꯁꯦ ꯀꯩꯗꯧꯔꯤꯅꯣ ꯍꯥꯏꯕꯗꯣ, ꯃꯌꯥꯝ ꯁꯤꯁꯦ ꯑꯆꯥꯔ ꯁꯦꯝꯗꯣꯏꯅꯦꯕ꯫ ꯍꯥꯏꯗꯤ ꯍꯩꯅꯧꯅꯤ, ꯍꯩꯅꯧ ꯑꯃꯨꯟꯕꯗꯣ꯫ ꯑꯩꯈꯣꯏ ꯑꯁꯤꯒꯤ ꯍꯩꯅꯧꯁꯦ ꯑꯩꯈꯣꯏꯒꯤ ꯊꯣꯡꯒꯥꯟꯗ ꯄꯥꯜꯂꯦ꯫ ꯑꯗꯣ ꯁꯤꯟꯕꯅ ꯁꯤꯟꯕꯅ ꯆꯥꯕ ꯌꯥꯗꯦ, ꯑꯗꯨꯒ ꯇꯤꯟꯁꯨ ꯆꯥꯗꯕꯀꯣ꯫ ꯑꯗꯣ ꯃꯌꯥꯝ ꯀꯦꯟ ꯀꯦꯟꯅ ꯇꯥꯕꯗꯣ ꯄꯥꯝꯃꯨꯏꯗꯅ, ꯑꯗꯨꯗꯨꯅ ꯄꯥꯝꯃꯨꯕꯗꯨꯅ ꯑꯁꯨꯃꯥꯏꯅ ꯑꯆꯥꯔ ꯇꯧꯔꯒ ꯁꯦꯝꯗꯣꯛꯏꯕ꯫ ꯑꯗꯣ ꯑꯁꯨꯃꯥꯏꯅ ꯇꯧꯔꯒ ꯆꯤꯅꯤ ꯑꯉꯥꯡꯕ ꯍꯥꯞꯈ꯭ꯔꯦꯕꯀꯣ ꯃꯃꯥꯅ꯫ ꯑꯗꯣ ꯑꯩꯈꯣꯏ ꯍꯧꯖꯤꯛꯁꯤꯗ ꯃꯣꯔꯣꯛ ꯍꯥꯞꯄꯦꯕꯀꯣ, ꯃꯣꯔꯣꯛꯀ ꯊꯨꯝ ꯈꯔꯒ ꯍꯥꯞꯄꯦ꯫ ꯁꯣꯔꯤꯌꯥ ꯑꯅꯤꯅꯤ ꯁꯦꯝꯃꯤꯁꯦ꯫ ꯊꯥꯎ ꯈꯔ ꯍꯩꯔꯦ ꯀꯣ꯫ ꯍꯧꯖꯤꯛ ꯃꯃꯥ ꯍꯩꯖꯤꯟꯗꯣꯔꯦ꯫ ꯍꯩꯅꯧ ꯁꯣꯛ ꯇꯧꯔꯦ꯫ ꯍꯧꯖꯤꯛꯁꯦ ꯀꯔꯤꯝ ꯊꯥꯔꯣꯏꯕꯁꯦ, ꯃꯨꯟꯅ ꯐꯨꯠꯇꯣꯏꯅꯤ꯫ ꯃꯥꯒꯤ ꯊꯥꯛꯀꯗꯕ ꯃꯆꯜꯁꯤꯡ ꯂꯣꯏꯅ ꯊꯥꯛꯅ ꯂꯣꯏꯔꯦ꯫ ꯃꯍꯤꯁꯦ ꯀꯩꯒꯤ ꯂꯧꯊꯣꯛꯏꯅꯣ, ꯃꯃꯥ? ꯑꯁꯦ꯫ ꯈꯔ ꯀꯟꯅ ꯍꯥꯏꯌꯨ꯫ ꯍꯣꯔꯦꯟ ꯁꯤꯟꯕꯗꯅꯦ, ꯃꯈꯥꯗ ꯌꯥꯝꯅ ꯇꯥꯏꯌꯦꯕ꯫ ꯁꯤꯟꯕ ꯍꯥꯏꯗꯤ? ꯐꯧꯕ ꯃꯇꯝꯗ? ꯐꯧꯕ ꯃꯇꯝꯗ꯫ ꯑꯣ꯫ ꯑꯗꯨꯅ ꯁꯤ ꯈꯔ ꯂꯧꯊꯣꯛꯇ꯭ꯔꯗꯤ ꯆꯣꯠꯇꯅ ꯑꯃꯨꯛꯇꯣꯏꯕ꯫ ꯑꯗꯩꯗꯤ ꯃꯍꯤꯁꯦ ꯂꯧꯊꯣꯛꯑꯒ ꯊꯨꯅꯁꯨ ꯀꯪꯉꯦ ꯍꯥꯏ ꯅꯠꯇ꯭ꯔꯥ? ꯊꯨꯅꯁꯨ ꯀꯪꯉꯦ꯫ ꯁꯤꯁꯦ ꯁꯨꯃꯥꯏꯅ ꯍꯥꯏꯗꯤ ꯁꯧꯔ ꯁꯧꯔꯒ ꯃꯇꯣꯝꯇ ꯃꯍꯤ ꯃꯊꯛꯇ ꯂꯥꯛꯏꯕꯀꯣ, ꯑꯗꯨꯗꯣ ꯃꯌꯥꯝ ꯂꯧꯊꯣꯛꯑꯒ ꯑꯗꯨꯒ ꯀꯩꯅꯣ ꯇꯧꯏꯕ, ꯐꯧꯔꯤꯕ꯫ ꯑꯗꯨꯃꯥꯏꯅ ꯃꯍꯤꯁꯦ ꯑꯩꯈꯣꯏ ꯃꯥ ꯂꯧꯊꯣꯛꯏꯖꯔꯕ ꯁꯨꯃꯥꯏꯅ ꯂꯧꯊꯣꯛꯏꯕ꯫ ꯖꯤꯔꯥ ꯍꯥꯏꯐꯦꯠ ꯆꯥꯏꯁꯜꯂꯦ꯫ ꯆꯥꯟꯅꯗꯦ꯫ ꯌꯥꯔꯦ, ꯌꯥꯔꯦ, ꯌꯥꯔꯦ꯫ ꯃꯃꯥꯡꯗ ꯁꯦꯝꯈꯤꯕꯅꯦꯕꯀꯣ, ꯑꯗꯣ ꯁꯨꯃꯥꯏꯅꯅꯤ ꯑꯣꯏꯔꯛꯏꯗꯣ ꯑꯆꯥꯔ꯫ ꯑꯁꯨꯃꯥꯏꯅ ꯍꯣꯔꯦꯟ ꯖꯥꯡꯀꯣꯛꯇ ꯐꯩꯖꯣꯝꯅ ꯇꯧꯔꯒ ꯑꯗꯨꯒ ꯁꯟꯗꯣꯛꯑꯒ ꯅꯨꯡꯁꯥꯗ ꯐꯧꯗꯣꯏꯅꯦ꯫ ꯑꯁꯤꯁꯤꯗꯤ ꯄꯥꯕꯅꯤꯅꯅꯦꯀꯣ, ꯑꯗꯩꯗꯤ ꯃꯍꯤꯁꯨ ꯂꯧꯊꯣꯛꯄꯅꯤꯅ ꯃꯃꯥꯅ ꯁꯤꯁꯦ ꯗꯤꯟ ꯑꯝꯗ ꯁꯨꯝ ꯅꯨꯡꯁꯥ ꯁꯥꯕ ꯅꯨꯃꯤꯠꯇꯅꯦ ꯑꯌꯨꯛꯇ ꯁꯦꯝꯃꯒ ꯑꯗꯨꯒ ꯅꯨꯡꯊꯤꯟꯗ ꯁꯨꯝ ꯀꯪꯉꯦꯕ, ꯑꯗꯩ ꯆꯥꯕ ꯌꯥꯔꯦ꯫ ꯌꯥꯝ ꯍꯥꯎꯔꯤ ꯃꯌꯥꯝ꯫ ꯃꯌꯥꯝꯁꯨ ꯇꯦꯁ ꯇꯧꯔꯒ ꯌꯦꯡꯉꯨ, ꯁꯦꯝꯃꯒ ꯌꯦꯡꯉꯨ꯫ ꯍꯥꯏꯗꯤ ꯁꯨꯃꯥꯏꯅ ꯍꯩꯅꯧ ꯂꯪꯊꯣꯛꯀꯗꯕ ꯍꯩꯅꯧ ꯑꯣꯏꯔꯗꯤ ꯄꯥꯝꯃꯨꯏꯅ ꯁꯨꯃꯥꯏꯅ ꯁꯣꯏꯔꯒ ꯑꯗꯣ ꯃꯌꯥꯝ ꯁꯦꯝꯕꯤꯌꯣꯕꯀꯣ ꯁꯨꯃꯥꯏꯅ꯫ ꯑꯗꯣ ꯁꯤ ꯏꯪꯍꯜꯂꯅꯤꯅꯀꯣ, ꯏꯪꯍꯜꯂꯒ ꯑꯗꯨꯒ ꯇꯧꯗꯣꯏꯅꯦꯕ꯫ ꯑꯗꯣ ꯍꯣꯔꯦꯟ ꯐꯧꯕꯒꯤ ꯃꯇꯥꯡꯗ ꯑꯃꯨꯛ ꯌꯦꯡꯍꯜꯂꯛꯑꯒꯦꯕ꯫ ꯁꯦ ꯍꯥꯞꯄꯦꯕꯀꯣ꯫ ꯁꯤ ꯐꯩꯖꯣꯝꯁꯦ ꯃꯃꯥꯡꯗ ꯇꯧꯔꯝꯕꯒꯤꯅꯦꯕ ꯁꯤꯁꯦ, ꯃꯃꯥꯡꯗ ꯇꯧꯈꯤꯕꯒꯤ꯫ ꯉꯔꯥꯡꯇꯅꯤ ꯇꯧꯈ꯭ꯔꯤꯗꯣ꯫ ꯉꯔꯥꯡ ꯑꯣꯏ ꯃꯥꯜꯂꯦꯀꯣ꯫ ꯉꯔꯥꯡꯂ ꯅꯍꯥꯟꯂ? ꯑꯦ, ꯃꯌꯥꯝ ꯃꯆꯨꯁꯦ ꯌꯦꯡꯉꯨꯅꯦ꯫ ꯈꯥꯡꯅ ꯇꯧꯍꯟ ꯇꯧꯕ ꯃꯇꯝꯗ ꯀꯣꯛꯉꯧ ꯈꯥꯡꯗ ꯇꯧꯕꯤꯌꯨ꯫ ꯑꯗꯣ ꯃꯆꯨꯁꯤ ꯀꯩꯁꯨ ꯅꯠꯇꯦꯕꯀꯣ, ꯑꯃꯨꯕ ꯈꯥꯡꯕꯗ ꯊꯣꯛꯂꯨꯔꯤꯅꯦ꯫ ꯑꯗꯣ ꯃꯥꯒꯤ ꯁꯨꯃꯥꯏꯅ ꯃꯌꯥꯝꯅ ꯈꯜꯂꯝꯒꯅꯤ, ꯁꯨꯃꯥꯏꯅ ꯃꯇꯨꯝ ꯃꯇꯨꯝ, ꯍꯩꯅꯧ ꯃꯇꯨꯝ ꯃꯇꯨꯝ ꯌꯥꯎꯔꯤꯁꯦ ꯁꯨꯝ ꯂꯩꯗꯣꯏꯔꯥ ꯍꯥꯏꯅ꯫ ꯑꯗꯣ ꯍꯩꯅꯧ ꯃꯇꯨꯝ ꯃꯇꯨꯝ ꯌꯥꯎꯔꯤꯁꯦ ꯀꯩꯁꯨ ꯂꯩꯇꯦꯕꯀꯣ꯫ ꯀꯪꯉ ꯃꯇꯨꯡꯗꯅꯦ ꯈꯔ ꯄꯠꯊꯔꯒꯅꯦ, ꯍꯥꯏꯗꯤ ꯅꯨꯡꯁꯥ ꯆꯥꯔꯒꯅꯦ, ꯈꯪꯕ꯭ꯔꯥ, ꯈꯨꯏꯊꯔꯒꯅꯦ, ꯈꯪꯕ꯭ꯔꯥ, ꯁꯨ ꯀꯔꯤꯝ ꯎꯗꯦꯕ, ꯄꯨꯔꯥ ꯁꯤꯠ ꯅꯥꯜꯂꯦꯕꯀꯣ꯫ ꯉꯁꯥꯏ ꯑꯩꯅ ꯌꯦꯡꯍꯜꯂꯛꯄꯗꯣ ꯑꯗꯨꯃꯥꯏꯅ꯫ ꯃꯌꯥꯝ, ꯑꯩꯅ ꯊꯥꯈꯤꯕ ꯌꯦꯅꯝꯗꯣ ꯌꯦꯡꯉꯨꯁꯦ꯫ ꯑꯗꯣ ꯃꯌꯥꯝ, ꯍꯩꯅꯧ ꯁꯦꯝꯕꯒꯤ ꯚꯤꯗꯤꯑꯣꯅꯤ ꯉꯁꯤꯗꯤ, ꯁꯣꯔꯠ ꯚꯤꯗꯤꯑꯣ ꯑꯣꯏꯔꯦ꯫ ꯑꯗꯣ ꯍꯣꯔꯦꯟ ꯀꯪꯉꯀꯥꯟꯗꯀꯣ ꯌꯦꯡꯍꯜꯂꯛꯑꯒꯦꯕ ꯃꯌꯥꯝ, ꯁꯤꯁꯤꯒꯤ ꯃꯑꯣꯡ ꯇꯦꯁ ꯇꯧꯔꯒ꯫ ꯕꯥꯏ ꯕꯥꯏ, ꯉꯁꯤꯒꯤꯗꯤ ꯚꯤꯗꯤꯑꯣ ꯁ꯭ꯋꯥꯏꯗ ꯂꯣꯏꯁꯤꯟꯖꯔꯒꯦ꯫ ꯕꯥꯏ꯫